mayambu ahan namaktada wari na chonggi maikediki ikok no na taram noksari numinini amadi nung leibagi lengba thinba khara tawbuduna wari hapkidabani ngasidi hakchang nungaibadagi wari amang puraga lakjari aikhoina thajarakpa warida heloi labu warigi taranipan suba tangka ngasiga tagaksidana wari sina amukari kamdoriba habado mayam punamagna wari ase punna taminrasi tabirasi heloi labu warigi taranipan suba tangka nahan gatangaktugi makha chatharakku matamdani amubi amadi heloi labase makhoi ani sumangdu wari sanaki thokiba akiba sathiba thodokaya adugi maramda wari sanai wari singsi saba loiraba tung heloi labsina mahakti ngasi yamna ware angur pambi sig mathakta ma potharage nangsu potharu haduna amubi da man harami amubisu imung da pothab changki adugi heloi labsu angur pambi sig mathakta tolaga nungaina pothakirami ngasi hingase amubi ki mamanaba akut amadi pheri satina kibana kaino matoki makoina karigi hena kikiba makoi mayam ase punna pulamlaga makhoi gi maraktagi akut mangkiba aduga makhoi gi maraktana akut ki saktam saduna kanagum amana mulambi selaga pokiba asiguma thodo khara si thokibana makhoi ni hena kibani amubi budi magi loinari be heloi labsi lebanina ngasi de akiba khara phawrabasu ka hena de phawkide asomda magi muyumna lekriba ani dudi tumbu sumya yade ngasi ki thogi thodo singase makhoi gi mitta masen marangoi kadioi adum urade asom nakanda su amukni ngasai heloi labduna harambagi matungina ngasi de ahing thokano saroi singase yam langi makhoi se koi pai paraga ko chai charaga le habagi wari saram singado hajukti chapchana thokpa horare ngasi gi ahingi matam masida makhoi saroi tilingai saroi pulingai gi matamda akunna thakpa chaba pamadagi koi thokluba masidagi thengnabadagi mathang lakiba thokiba thodosing asigi makha tarakpani hojik namak ibo khanubi ki matengdagi makhoi saroi sing ase akutpu kannaba honabada amadi amubi khoipu mateng pangnaba honabada saroi kayam awabi kibani saroi mayam tillabada makhoibu maithiba pirambagi hojikti amubi gi lekai achita koi pai pairare koi chai charaga lerare heloi labadi karimata khangdaba sa natta sa angur pambi gi mathakka tongle angur pambi mathakta makon saliba uchi asisu heloi labsin hanak marak toriba magi wong matawase yam ngaklibani mahakti walan karimata ngangde adubu chumna saroi oina lai oina leiba natana khara kara hen mong ma yauri heloi labada masigi mato si manang ni jingni lerak lekaida ko chai charamba koi pai parma saroi singase hojikti amubi gi mayum mai kai tamna magi jena khalu khamaning lomda thomjilak pahorle ngasai wai makhoi bu ibo khanubi gi mahi amadi heloi lab gi mahi na maithiba pikiba masi tanatana atop saroi kaya mangsi tinminina makhoi masen pau mathang pinakraba jani masidagi makhoina manam namduna adum pairakpani kadom da leibana halum thirakpani asumna makhoina sum paisilakpa sum thirakpase hojikti heloi labsu ngiaktang potha ge tabu matam sida khanglare chaumase majo phanglare chaumju phangbadagi heloi laba lebum khalaktre yamna thuna amubina tumliba ka adugi thungnaw mayada heloi labse chensilei aduga mana amubibu lona kaubori hoi amubi hagolo tabra haduna heloi labna tuna kawi amubisu changkiba pungkui kuidribani adubu ngasigi yamna wakibadun maksu monne ko hek tana kibaga ngaktang wabi hen kibagi tumthaki bahabduni amubi hanjin kaura phawbada misilakte adubu heloi labadi thodo khara thokadure khangbadagi mana toina amubi se adum kore hanjin toina kaurabada amubi mikap thorlaga mana thongnaw di yengi mana thulubada thongnaw mapandagi makut haraga amuktang thul o habagi igitta heloi labin tore amubi se khara naga tumning bene hena wakibane as ai ngamaroi nangchu ngak to thau ki torage kari mak torage amubi na wasingange matam asida heloi labse mana khut khatlaga amadi law haduna koribase adum mabu tunglomjigi karigum amani yalaga singbugum adum tawi heloi labse adum koromdi maningjar hantabugum tawi amubise minnaga khara singdabane tumin pataw asum haraga tumna batawi amuksu thongnawromda kokok thillaga toro law habi ingiche adum tori amubise
ꯀꯨꯝꯗꯤ ꯀꯨꯝꯊꯔꯛꯇꯦ ꯐꯃꯨꯡꯗꯒꯤ ꯐꯃꯨꯡꯗ ꯁꯨꯝ ꯂꯩꯅ ꯂꯩꯅ ꯑꯁ ꯑꯩ ꯂꯥꯛꯄ ꯉꯝꯃꯣꯏ ꯀꯔꯤꯅꯣ ꯍꯥꯏꯔꯛꯑꯣꯕ ꯀꯔꯤꯅꯣ ꯍꯥꯏꯗꯨꯅ ꯑꯗꯨꯝ ꯍꯥꯏꯔꯤ ꯑꯁꯨꯝꯅ ꯇꯧꯔꯤꯉꯩ ꯑꯁꯣꯝꯗꯗꯤ ꯃꯄꯥꯟꯂꯣꯝꯗꯒꯤ ꯍꯦꯂꯣꯏ ꯂꯥꯕꯁꯤꯅ ꯄꯥꯎ ꯇꯝꯒꯦ ꯍꯣꯠꯅꯔꯤꯉꯩ ꯇꯥꯟꯖꯥ ꯑꯁꯤꯗ ꯁꯥꯔꯣꯏꯁꯤꯡꯅ ꯊꯨꯝꯖꯤꯜꯂꯛꯈ꯭ꯔꯕꯅꯤ ꯃꯥꯕꯨ ꯃꯈꯨꯠꯇ ꯃꯈꯣꯡꯗ ꯄꯥꯏꯗꯨꯅ ꯌꯥꯟꯕ ꯆꯤꯡꯕꯒꯤ ꯃꯇꯧꯅꯤ ꯉꯁꯥꯏꯒꯤꯗꯣ ꯍꯦꯂꯣꯏ ꯂꯥꯕꯁꯤ ꯍꯟꯗꯛꯃꯛꯇꯤ ꯂꯣꯟꯅ ꯀꯧꯔꯝꯕꯗꯨ ꯑꯗꯨꯝ ꯋꯥ ꯉꯥꯡꯅ ꯆꯤꯡꯒꯅꯣ ꯑꯩꯕꯨ ꯆꯤꯡꯒꯅꯣ ꯍꯥꯏꯗꯨꯅ ꯑꯗꯨꯝ ꯇꯧꯕꯔꯛꯂꯦ ꯑꯃꯨꯛꯁꯨ ꯊꯣꯡꯅꯥꯎ ꯃꯌꯥ ꯇꯝꯕ ꯅꯛꯁꯤꯜꯂꯛꯀꯅꯤ ꯑꯃꯨꯛꯁꯨ ꯂꯥꯞꯊꯣꯔꯛꯀꯅꯤ ꯊꯣꯡꯅꯥꯎꯁꯤꯗ ꯃꯈꯨꯠ ꯑꯁꯤꯅ ꯌꯥꯟꯅꯕ ꯍꯣꯠꯅꯒꯅꯤ ꯌꯥꯜꯂꯕ ꯈꯨꯗꯤꯡꯒꯤ ꯆꯤꯡꯊꯣꯛꯈꯤꯕ ꯑꯁꯤꯒꯨꯝꯕ ꯃꯑꯣꯡ ꯃꯇꯧ ꯑꯁꯤ ꯑꯃꯨꯕꯤꯁꯨ ꯃꯤꯠ ꯀꯌꯥ ꯁꯤꯡꯂꯝꯗꯕ ꯇꯥꯔꯕꯁꯨ ꯍꯟꯗꯛꯃꯛꯇꯤ ꯑꯃꯨꯕꯤ ꯋꯥꯈꯜ ꯂꯥꯛꯂ ꯃꯥꯜꯂꯦ ꯃꯃꯤꯠ ꯑꯁꯤ ꯂꯣꯏꯔꯒ ꯀꯔꯤ ꯃꯇꯧꯅꯣ ꯁꯤꯕꯣ ꯀꯔꯤ ꯃꯇꯧꯅꯣ ꯍꯥꯏꯗꯨꯅ ꯃꯍꯥꯛꯁꯦ ꯌꯥꯝꯅ ꯌꯦꯡꯉꯤ ꯉꯁꯥꯏ ꯃꯈꯩ ꯃꯥ ꯐꯃꯨꯡꯗꯒꯤ ꯀꯨꯝꯊꯔꯝꯗꯕꯅꯤ ꯑꯗꯨꯕꯨ ꯍꯧꯖꯤꯛꯇꯤ ꯊꯨꯅ ꯀꯨꯝꯊꯔꯛꯏ ꯑꯗꯨꯒ ꯊꯣꯡꯅꯥꯎ ꯃꯌꯥ ꯇꯝꯅ ꯃꯍꯥꯛ ꯆꯦꯟꯁꯤꯜꯂꯛꯄ ꯃꯇꯝꯗ ꯑꯃꯨꯕꯤꯒꯤ ꯃꯤꯠꯇ ꯃꯌꯦꯛ ꯁꯦꯡꯅ ꯎꯔꯔꯦ ꯍꯦꯂꯣꯏ ꯂꯥꯕꯕꯨ ꯑꯃꯨꯛꯀ ꯁꯥꯔꯣꯏ ꯈꯔ ꯑꯃꯅ ꯐꯥꯗꯨꯅ ꯆꯤꯡꯗꯨꯅ ꯄꯨꯔꯤꯕꯁꯦ ꯑꯃꯨꯕꯤꯅ ꯎꯔꯔꯦ ꯃꯁꯤ ꯎꯕꯗꯒꯤ ꯑꯃꯨꯕꯤ ꯍꯦꯟꯅ ꯉꯛꯈ꯭ꯔꯦ ꯀꯔꯤꯅꯣ ꯉꯁꯥꯏꯁꯨ ꯃꯥꯏꯊꯤꯕ ꯄꯤꯈ꯭ꯔꯕ ꯁꯥꯔꯣꯏꯁꯤꯡ ꯑꯁꯤ ꯑꯃꯨꯛꯀ ꯂꯥꯛꯑꯦꯗꯅ ꯂꯣꯏꯕ ꯁꯨꯡꯅꯥꯏ ꯅꯥꯏꯗꯕꯁꯤꯕꯨ ꯀꯃꯥꯏꯅ ꯇꯧꯅꯤ ꯑꯩ ꯀꯔꯤ ꯇꯧꯅꯤ ꯑꯃꯨꯕꯤ ꯋꯥꯈꯜ ꯈꯜꯂꯤ ꯃꯥꯒ ꯂꯣꯏꯅꯔꯤꯕ ꯄꯨꯜꯂꯤꯕ ꯍꯦꯂꯣꯏ ꯂꯥꯕꯗ ꯑꯁꯨꯝꯅ ꯇꯧꯕꯗꯤ ꯃꯥꯅ ꯄꯥꯝꯖꯕ ꯅꯠꯇꯦ ꯌꯥꯝꯅ ꯊꯨꯅ ꯑꯃꯨꯕꯤ ꯃꯥꯒꯤ ꯌꯨꯝꯌꯥꯏꯗ ꯐꯝꯊꯈ꯭ꯔꯦ ꯑꯗꯨꯒ ꯃꯃꯤꯠ ꯎꯏꯁꯤꯜꯂꯒ ꯊꯃꯣꯏꯗ ꯆꯤꯛꯅ ꯂꯥꯠꯆꯔꯒ ꯃꯍꯥꯛꯅ ꯏꯕꯣꯛ ꯍꯅꯨꯕꯤꯕꯨ ꯀꯧꯕ ꯍꯧꯔꯛꯏ ꯏꯕꯣꯛ ꯍꯅꯨꯕꯤ ꯑꯃꯨꯕꯤꯅ ꯑꯗꯨꯝꯅ ꯀꯧꯕ ꯇꯥꯕꯗꯒꯤ ꯇꯨꯝꯂꯝꯕꯗꯒꯤ ꯃꯥꯁꯨ ꯍꯧꯒꯠꯂꯛꯏ ꯑꯗꯨꯒ ꯏꯁꯨ ꯅꯨꯄꯥꯁꯤꯕꯨ ꯀꯔꯤ ꯇꯧꯔꯕꯅꯣꯅꯦ ꯍꯥꯏꯗꯨꯅ ꯃꯥꯁꯨ ꯌꯦꯡꯕ ꯍꯧꯔꯛꯏ ꯑꯃꯨꯛꯁꯨ ꯑꯃꯨꯕꯤꯅ ꯍꯥꯏꯔꯔꯦ ꯉꯁꯥꯏ ꯆꯦꯟꯈ꯭ꯔꯕ ꯃꯥꯏꯊꯤꯕ ꯅꯪꯈ꯭ꯔꯕ ꯁꯥꯔꯣꯏꯁꯤꯡ ꯑꯁꯤ ꯑꯃꯨꯛ ꯍꯟꯅ ꯑꯩꯒꯤ ꯌꯨꯝꯗ ꯂꯥꯛꯂꯦ ꯍꯟꯗꯛꯃꯛꯇꯤ ꯑꯩꯒꯤ ꯌꯨꯝꯗꯅꯤ ꯍꯦꯂꯣꯏ ꯂꯥꯕꯕꯨ ꯃꯈꯣꯏꯅ ꯐꯥꯔꯒ ꯄꯨꯗꯧꯔꯦ ꯍꯥꯏꯗꯨꯅ ꯑꯃꯨꯕꯤꯅ ꯍꯥꯏꯔꯔꯦ ꯄꯥꯎꯔꯣ ꯇꯝꯂꯛꯄꯗꯒꯤ ꯏꯕꯣꯛ ꯍꯅꯨꯕꯤꯁꯨ ꯍꯟꯗꯛꯃꯛꯇꯤ ꯑꯩ ꯂꯥꯛꯇ꯭ꯔꯕꯗꯤ ꯌꯥꯔꯣꯏ ꯑꯩꯅ ꯆꯞ ꯆꯥꯅ ꯃꯇꯤꯛ ꯊꯣꯛꯄ ꯃꯈꯩ ꯂꯥꯛꯅꯒꯅꯤ ꯑꯩꯅ ꯄꯔꯥ ꯇꯝꯕꯤꯒꯦ ꯍꯥꯏꯔꯝꯂꯒ ꯏꯕꯣꯛ ꯍꯅꯨꯕꯤ ꯃꯥꯒꯤ ꯄꯣꯠꯆꯩ ꯂꯣꯏꯁꯤꯟꯕ ꯍꯧꯈ꯭ꯔꯦ ꯑꯗꯨꯒ ꯈꯨꯗꯛꯇ ꯃꯥꯒꯤ ꯂꯥꯏꯁꯤꯡ ꯀꯧꯈ꯭ꯔꯦ ꯂꯥꯏꯁꯤꯡ ꯑꯗꯨꯒꯤ ꯃꯇꯦꯡꯅ ꯃꯈꯣꯏꯒꯤ ꯃꯊꯛꯇ ꯇꯣꯡꯂꯒ ꯏꯕꯣꯛ ꯍꯅꯨꯕꯤ ꯍꯧꯖꯤꯛꯇꯤ ꯑꯃꯨꯕꯤꯒꯤ ꯃꯌꯨꯝꯗ ꯇꯝꯕ ꯂꯥꯛꯑꯦ ꯀꯤꯍꯧꯕꯖꯥꯠ ꯅꯠꯇꯦ ꯑꯁꯣꯝꯗꯅ ꯍꯦꯂꯣꯏ ꯂꯥꯕꯁꯦ ꯃꯈꯣꯏꯅ ꯐꯥꯔꯒ ꯆꯤꯡꯕ ꯃꯇꯝꯅꯤ ꯑꯃꯨꯕꯤꯈꯣꯏꯒꯤ ꯊꯣꯡꯒꯥꯟ ꯃꯆꯤꯟ ꯐꯥꯎꯕ ꯌꯧꯗ꯭ꯔꯤ ꯏꯕꯣꯛ ꯍꯅꯨꯕꯤꯁꯦ ꯀꯌꯥꯗ ꯌꯥꯡꯈ꯭ꯔꯕ ꯀꯌꯥꯗ ꯊꯣꯛꯈ꯭ꯔꯕ ꯃꯥꯒꯤ ꯁꯥꯔꯣꯏꯁꯤꯡꯒ ꯂꯣꯏꯅꯅ ꯑꯃꯨꯕꯤꯒꯤ ꯁꯨꯃꯥꯡꯅ ꯊꯨꯡꯂꯔꯦ ꯁꯨꯃꯥꯡꯅ ꯊꯨꯡꯂꯤꯕ ꯈꯨꯗꯤꯡꯃꯛꯁꯤ ꯑꯃꯨꯕꯤꯁꯨ ꯈꯪꯂꯦ ꯃꯁꯤꯗꯒꯤ ꯑꯃꯨꯕꯤ ꯌꯥꯝꯅ ꯊꯨꯅ ꯃꯄꯥꯟ ꯊꯣꯔꯛꯏ ꯃꯁꯤꯒꯤ ꯇꯟꯖꯥꯁꯤ ꯃꯥꯒꯤ ꯃꯃꯥ ꯈꯪꯕ ꯅꯠꯇꯦ ꯑꯁꯣꯝꯗ ꯊꯣꯡꯒꯥꯟ ꯃꯆꯤꯟꯗ ꯄꯨꯈꯤꯕꯁꯦ ꯏꯕꯣꯛ ꯍꯅꯨꯕꯤ ꯈꯪꯉꯤ ꯑꯗꯨꯕꯨ ꯃꯈꯣꯏꯒꯤ ꯃꯥꯡꯗꯗꯤ ꯃꯥꯅ ꯊꯠꯂꯨꯕ ꯌꯥꯕ ꯅꯠꯇꯦ ꯑꯃꯨꯕꯤ ꯊꯣꯔꯛꯂꯕꯗ ꯁꯨꯃꯥꯡꯁꯤꯗ ꯌꯥꯝꯅ ꯊꯨꯅ ꯏꯕꯣꯛ ꯍꯅꯨꯕꯤ ꯃꯥꯒꯤ ꯊꯕꯛ ꯍꯧꯈ꯭ꯔꯦ ꯑꯗꯨꯒ ꯍꯦꯂꯣꯏ ꯂꯥꯕꯕꯨ ꯐꯥꯔꯒ ꯄꯨꯈꯤꯕ ꯑꯇꯣꯞꯄ ꯁꯥꯔꯣꯏꯁꯤꯡ ꯐꯠꯇꯕꯁꯤꯡ ꯑꯁꯤ ꯉꯁꯤꯗꯤ ꯑꯃꯨꯛ ꯍꯟꯅ ꯂꯥꯛꯇꯅꯕ ꯆꯞ ꯆꯥꯅ ꯄꯔꯥ ꯇꯝꯕꯤꯔꯒꯦ ꯍꯥꯏꯕꯒꯤ ꯃꯑꯣꯡꯅꯤ ꯉꯁꯥꯏ ꯋꯥꯏ ꯃꯥꯏꯊꯤꯕ ꯅꯪꯈ꯭ꯔꯕꯁꯤꯡ ꯑꯗꯨ ꯅꯠꯇꯦ ꯂꯥꯛꯏꯁꯦ ꯃꯈꯣꯏꯅ ꯄꯥꯎ ꯄꯤꯔꯨꯕꯗꯒꯤ ꯑꯇꯣꯞꯄ ꯁꯥꯔꯣꯏꯁꯤꯡ ꯉꯁꯤꯗꯤ ꯁꯥꯔꯣꯏ ꯌꯥꯝꯅ ꯇꯤꯟꯕꯅꯤꯅ ꯃꯈꯣꯏꯅ ꯀꯅꯥꯅꯣ ꯍꯥꯏꯗꯨꯅ ꯊꯤꯕ ꯂꯥꯛꯄꯅꯤ ꯑꯗꯨꯒ ꯍꯦꯂꯣꯏ ꯂꯥꯕꯁꯦ ꯃꯈꯣꯏꯅ ꯐꯥꯔꯒ ꯄꯨꯈꯤꯕꯅꯤ ꯏꯕꯣꯛ ꯍꯅꯨꯕꯤꯒꯤ ꯃꯍꯩ ꯑꯉꯛꯄꯅꯤ ꯁꯨꯃꯥꯡ ꯑꯁꯤꯗ ꯃꯥꯒꯤ ꯃꯍꯩ ꯁꯣꯟꯈ꯭ꯔꯦ ꯍꯧꯖꯤꯛꯇꯤ ꯃꯥꯒꯤ ꯂꯣꯏꯅꯕ ꯁꯥꯔꯣꯏꯁꯤꯡ ꯑꯃꯨꯛ ꯊꯥꯗꯣꯔꯛꯈ꯭ꯔꯦ ꯂꯩꯔꯛ ꯃꯆꯤꯟꯗ ꯍꯦꯂꯣꯏ ꯂꯥꯕꯕꯨ ꯐꯥꯔꯒ ꯄꯨꯔꯝꯕ ꯁꯥꯔꯣꯏꯁꯤꯡ ꯍꯧꯖꯤꯛꯇꯤ ꯑꯃꯨꯛ ꯍꯟꯅ ꯏꯕꯣꯛ ꯍꯅꯨꯕꯤꯒꯤ ꯃꯍꯩ ꯑꯁꯤꯒꯤ ꯃꯇꯦꯡꯅ ꯃꯥꯒꯤ ꯁꯥꯔꯣꯏꯁꯤꯡ ꯊꯥꯗꯣꯛꯈ꯭ꯔꯦ ꯑꯗꯨꯒ ꯍꯦꯂꯣꯏ ꯂꯥꯕꯗ ꯑꯋꯥꯕ ꯇꯥꯍꯜꯂꯝꯕꯁꯤꯡ ꯃꯥꯕꯨ ꯐꯥꯔꯒ ꯄꯨꯔꯝꯕꯁꯤꯡ ꯑꯁꯤ ꯑꯃꯨꯛ ꯍꯟꯅ ꯃꯈꯣꯏꯕꯨꯁꯨ ꯋꯥꯍꯜꯂꯝꯃꯤ ꯍꯦꯂꯣꯏ ꯂꯥꯕꯅ ꯑꯩꯅ ꯍꯥꯏꯗ꯭ꯔꯥ ꯑꯩ ꯐꯥꯒꯅꯨ ꯍꯥꯏꯅ ꯑꯩ ꯐꯥꯕ ꯌꯥꯗꯦ ꯍꯥꯏꯗ꯭ꯔꯥ ꯑꯩꯅ ꯉꯁꯥꯏꯅ ꯑꯩ ꯐꯥꯅꯨ ꯍꯥꯏꯗ꯭ꯔꯥ ꯍꯦꯂꯣꯏ ꯂꯥꯕ ꯅꯥꯀꯟꯗ ꯂꯦꯞꯂꯒ ꯅꯣꯛꯂꯤ ꯏꯕꯣꯛ ꯍꯅꯨꯕꯤꯒꯤ ꯀꯟ ꯊꯧꯔꯕ ꯃꯥꯒꯤ ꯃꯍꯩ ꯃꯥꯒꯤ ꯁꯥꯔꯣꯏꯁꯤꯡ ꯑꯁꯤꯒꯤ ꯃꯇꯦꯡꯅ ꯑꯃꯨꯛꯀꯁꯨ ꯍꯦꯂꯣꯏ ꯂꯥꯕ ꯀꯟꯕꯤꯔꯦ ꯍꯟꯗꯛꯃꯛꯇꯤ ꯏꯕꯣꯛ ꯍꯅꯨꯕꯤꯅ ꯁꯨꯃꯥꯡꯗ ꯂꯩꯔꯒ ꯃꯈꯥ ꯇꯥꯅ ꯁꯥꯔꯣꯏꯁꯤꯡ ꯑꯁꯤ ꯂꯩꯔꯛ ꯀꯣꯟꯁꯥꯡꯗ ꯂꯥꯛꯇꯅꯕ ꯉꯁꯤ ꯁꯥꯔꯣꯏ ꯇꯤꯟꯕ ꯅꯨꯃꯤꯠ ꯑꯣꯏꯕ ꯇꯥꯔꯕꯁꯨ ꯑꯃꯨꯛ ꯍꯟꯅ ꯆꯪꯂꯛꯇꯅꯕ ꯃꯑꯣꯡ ꯃꯇꯧ ꯀꯌꯥ ꯃꯥꯅ ꯁꯤꯟꯈ꯭ꯔꯦ ꯍꯧꯖꯤꯛꯇꯤ ꯉꯥꯏꯍꯥꯛꯇꯪꯒꯤ ꯃꯇꯨꯡꯗ ꯏꯆꯤꯛ ꯆꯤꯛꯈ꯭ꯔꯦ ꯍꯦꯂꯣꯏ ꯂꯥꯕ ꯐꯜꯂꯒ ꯂꯥꯛꯏ ꯑꯗꯨꯒ ꯏꯕꯣꯛ ꯍꯅꯨꯕꯤꯒꯤ ꯁꯥꯔꯣꯏꯁꯤꯡꯁꯨ ꯑꯗꯨꯝ ꯂꯥꯛꯃꯤꯟꯅꯔꯦ ꯁꯨꯃꯥꯡ ꯌꯧꯔꯕꯗ ꯍꯦꯂꯣꯏ ꯂꯥꯕꯅ ꯑꯃꯨꯕꯤ ꯍꯦ ꯑꯩꯅ ꯁꯨꯝ ꯇꯧꯗꯕꯅꯤꯗ ꯑꯩ ꯈꯪꯉꯤꯗ ꯃꯈꯣꯏ ꯁꯥꯔꯣꯏꯁꯤꯡꯗꯣ ꯆꯦꯟꯈ꯭ꯔꯕꯅꯤ ꯑꯩꯅꯗꯤ ꯍꯥꯏꯕꯅꯤ ꯑꯩ ꯐꯥꯒꯅꯨ ꯍꯥꯏꯅ ꯑꯃꯨꯕꯤꯅ ꯌꯥꯔꯦ ꯃꯔꯤꯟꯗꯤ ꯁꯨꯡꯌꯥꯎ ꯌꯥꯎꯗꯕ ꯅꯪꯁꯨ ꯈ꯭ꯋꯥꯏꯗꯒꯤ ꯄꯥꯡꯒꯟ ꯁꯣꯟꯕ ꯂꯥꯏ ꯍꯥꯏꯕꯗꯣ ꯅꯪ ꯑꯣꯏꯔꯛꯀꯗꯧꯔꯤꯕ꯭ꯔꯥ ꯀꯩꯅꯣꯝꯃ ꯇꯧꯔꯤ ꯍꯦꯂꯣꯏ ꯂꯥꯕꯅ ꯏꯁ ꯑꯩꯅ ꯇꯧꯕꯤꯗꯕꯒꯤꯅꯤ ꯑꯩꯅ ꯇꯧꯔꯛꯑꯗꯤ ꯌꯥꯝ ꯁꯥꯊꯤꯗꯣꯏꯖꯥꯠꯅꯤ ꯅꯪꯅ ꯈꯪꯗꯕꯒꯤꯅꯤ ꯑꯃꯨꯕꯤꯅ ꯑꯣ ꯉꯥꯡꯉꯣ ꯑꯁꯨꯝꯅ ꯉꯥꯛꯇꯪ ꯋꯥꯔꯤ ꯁꯥꯟꯅꯩ ꯏꯕꯣꯛ ꯍꯅꯨꯕꯤꯅ ꯍꯟꯗꯛ ꯇꯧꯔꯛꯂꯤꯕ ꯃꯑꯣꯡ ꯃꯇꯧ ꯑꯁꯤꯗ ꯑꯃꯨꯕꯤꯒꯤ ꯌꯨꯝꯗ ꯃꯥꯒꯤ ꯂꯣꯏꯅꯔꯤꯕ ꯁꯥꯔꯣꯏꯁꯤꯡ ꯑꯁꯤꯒꯤ ꯃꯅꯨꯡꯗꯒꯤ ꯑꯃ ꯑꯅꯤ ꯊꯝꯗꯕ ꯌꯥꯔꯣꯏ ꯍꯥꯏꯕꯒꯤ ꯋꯥꯈꯜ ꯑꯃ ꯏꯕꯣꯛ ꯍꯅꯨꯕꯤꯒꯤ ꯋꯥꯈꯜꯗ ꯈꯜꯂꯛꯏ ꯃꯁꯤꯗꯒꯤ ꯏꯕꯣꯛ ꯍꯅꯨꯕꯤꯅ ꯀꯔꯤꯃꯇ ꯋꯥꯒꯅꯨ ꯏꯁꯨ ꯅꯨꯄꯥ ꯑꯩꯁꯨ
ꯂꯦꯡꯅꯕ ꯇꯧꯔꯒꯦ ꯑꯗꯨꯕꯨ ꯑꯁꯨꯝꯅ ꯇꯣꯏꯅ ꯇꯣꯏꯅ ꯍꯧꯔꯛꯄ ꯇꯥꯔꯕꯗꯤ ꯑꯩꯕꯨ ꯅꯪꯅ ꯇꯣꯏꯅ ꯇꯣꯏꯅ ꯀꯧꯕꯁꯤ ꯅꯪꯁꯨ ꯅꯨꯡꯉꯥꯏꯔꯣꯏ ꯑꯩꯕꯨꯗꯤ ꯅꯪꯅ ꯀꯧꯔꯛꯄꯒꯤ ꯃꯇꯨꯡ ꯏꯟꯅ ꯑꯩꯒꯤ ꯁꯥꯔꯣꯏꯁꯤꯡ ꯊꯥꯔꯛꯀꯅꯤ ꯑꯩ ꯂꯥꯜꯂꯕꯁꯨ ꯂꯥꯛꯀꯅꯤ ꯑꯗꯣ ꯑꯩꯒꯤ ꯂꯩꯔꯤꯕ ꯁꯥꯔꯣꯏꯁꯤꯡ ꯑꯁꯤꯒꯤ ꯃꯅꯨꯡꯗꯒꯤ ꯑꯃꯇꯪ ꯅꯪꯕꯨ ꯁꯦꯟꯅꯅꯕ ꯅꯪꯒꯤ ꯌꯨꯝꯒꯤ ꯑꯀꯣꯏꯕꯁꯤꯗ ꯊꯝꯕꯁꯤ ꯅꯪ ꯄꯥꯝꯕ꯭ꯔꯥ ꯑꯃꯨꯕꯤꯗꯤ ꯋꯥꯗꯨ ꯍꯥꯏꯔꯛꯄ ꯃꯇꯝ ꯑꯁꯤꯗ ꯍꯦꯟꯅ ꯍꯔꯥꯎꯈ꯭ꯔꯦ ꯏꯕꯣꯛ ꯑꯗꯨꯒꯤ ꯋꯥꯗꯨꯗꯤ ꯅꯁꯨꯅ ꯍꯥꯏꯕ ꯉꯝꯗꯕꯒꯤꯅꯤ ꯏꯕꯣꯛꯅꯕꯨ ꯌꯥꯕꯤꯔꯕꯗꯤ ꯑꯩꯗꯤ ꯄꯥꯝꯖꯩ ꯑꯩꯗꯤ ꯊꯝꯍꯟꯅꯤꯡꯉꯤ ꯍꯥꯏ ꯏꯕꯣꯛꯇꯨꯅ ꯑꯗꯨꯝꯅ ꯍꯥꯏꯔꯛꯂꯤꯕ ꯋꯥꯁꯦ ꯍꯦꯂꯣꯏ ꯂꯥꯕꯗꯤ ꯋꯥꯈꯜ ꯈꯔ ꯅꯨꯡꯉꯥꯏꯕ ꯅꯠꯇꯦ ꯍꯦꯂꯣꯏ ꯂꯥꯕꯗꯤ ꯋꯥ ꯑꯃꯠꯇ ꯉꯥꯡꯗꯦ ꯑꯗꯨꯕꯨ maaga amubiga loinaba nungaina punmasidagi hena nungaiba hiloi labada leiba nate ibo khanubina amubi amadi maagi matawsingna hena kiriba makoida awaba taabsi taadana bahaduna maagi pulliba loinaba sarosingi manungdagi amadi amubi bungak shenaba maagi yungi akoibada leina bahaduna nasigi ahing matam masida pibirami maabu kawgadaba maabu loinagadaba mahi kudimaksu amubi da loina takpire hojikti ibo khanubina fare ai chalagi ibungo aishu pothana batawge hojikti nangi yungi akoibasida masu leiregadabani mahak leibadagi nakoida awaba akiba karimata leraroi hena nungairagadabani awana kolagadabani marwal sing aina taliba kudimasing ase loina khanglabra amobisu ibo ai gyan tarakane ai khalagane ibo khanubina fare fare atopa ai galangminaba saroi sing hilunana ai chalagi nangsu aina thalamliba saroi asigi matengdagi awaba kokcharo ai chaliko asumna magi mai cholaki ibo khanubi ambukana chakre mahi hairaba saroi ama thambirambada amubidi amakina nungaikre haraukre mak leirabadi aikoida awana karimata tararoi hena nungairagni habigi wakalama amubigi masada khankre amubi nyaktang sumagi sumang asida harauba nungaiba lonna chungi adubu mana chongjariba harauriba nungairiba sidadi heloi labadi karimata yaudre mapan thongdadi minokni adubu thamoidadi nungaitaba khara heloi labada phawi maramdi heloi labana karimata haidokide heloi labaga ibo khanubina thalamliba saroi asirasu masak khangna halle heloi labana aidi angur mathakta potharaga haire aduga saroi asigidi aigide pothapam leite mafam kudimakta aina koi pai pai ngamni nakoi potharo aidi yungi akoibadu koi pai pai raga lege nakoi bu ngakshen ba habase aigi thon hari atopa saroi amadugi wahaida amubi hena penkre hena nungaikre amubina potharage haduna masu pothabu changkre heloi labsu lehore saroi asina yungi akoibadu masu koi pai pai raga lekre amubi phamungda tumthana pothana batawi adubu wakhalasi monmon khale ibo khanubina aigi tabang mateng pangbise pasana pangida ko hojikti mahi yamna hairaba saroi ama aigi naka thambiram labanina aina karigi hena waruni kari kiruni magi matengdagi pangthokpa ngamdaba tawba ngamdaba thabak kaya ama loina tahuna bonage is angana matamdadi pamde ahingi matam asida aibu ngasise amuktang changkhri yiningkreda aibu kari kuma khara pangthok ningkreda haduna amubise adum wakhalchi khankre amubi ngaktang su uithani adubu uithabu sungya yadre uithabu yadabadagi amukana phamungdai kumthara I aduga mapalo mothorak punate thongnaw mayada masi leplare ibo khanubina takpiramba haibirama mahiyeduma manami kukaragi matungdadi mamit usilaga soli madu hek solubadagi yamna thuna thongnaw adig mapalomda magi manak maktada lakirami amubida kari tawre hangi matam masida amubina khangde ngasidi nangi matik mayai gi maramda ibo khanubina suwari kaya ama sarama aise nanga ahingi matam masida pullaga karigumba thaba khara pangthokchira khanmani saroi asina khumi ayakti nangi mateng pangba nangbu senanbagdamakta aina lakpani nangna sima pami asima pangthokningi haba khadimak aini yagani nak awaba tahaloi nangbu kanba nangbu senaba habse aigi thawni nahakna pambu khadimak hairo kari pangthoksige kari tawsige wahai sing sina amubi magi thamoi hena penkre amubina ai nangi mingamadi thonno pami ibong haraka mai sing ase sola solaga aina nangbu kawbagi mohta nangi mingama aina tholaba mingse aina korak patarabadi nahangna aigi nakta lakpado ai pami hare
ꯑꯩꯒꯤ ꯂꯩꯔꯤꯕ ꯑꯩꯒꯤ ꯂꯣꯏꯅꯔꯤꯕ ꯍꯦꯂꯣꯏ ꯂꯥꯕꯁꯤꯁꯨ ꯑꯩꯅ ꯃꯍꯩ ꯁꯣꯜꯂ ꯀꯧꯔꯝꯃꯤ ꯑꯗꯨꯕꯨ ꯍꯧꯖꯤꯛꯇꯤ ꯑꯩꯅ ꯃꯥꯕꯨ ꯍꯦꯂꯣꯏ ꯂꯥꯕ ꯍꯥꯏꯗꯨꯅ ꯀꯧꯕ ꯃꯇꯝ ꯑꯁꯤꯗ ꯃꯍꯥꯛ ꯑꯩꯒꯤ ꯅꯥꯛꯇ ꯂꯥꯛꯑꯦ ꯅꯪꯒꯤꯁꯨ ꯇꯣꯉꯥꯟꯕ ꯃꯤꯡ ꯑꯃꯇꯪꯗꯤ ꯑꯩꯅ ꯊꯣꯟꯅꯤꯡꯉꯦ ꯍꯥꯏꯔꯛꯏ ꯁꯥꯔꯣꯏ ꯑꯁꯤꯅ ꯅꯍꯥꯛꯅ ꯄꯥꯝꯖꯕ ꯃꯤꯡ ꯑꯃ ꯑꯩꯉꯣꯟꯗ ꯊꯣꯜꯂꯣ ꯑꯗꯨꯒ ꯍꯥꯏꯌꯣ ꯍꯧꯖꯤꯛ ꯑꯍꯤꯡꯒꯤ ꯃꯇꯝ ꯑꯁꯤꯗ ꯀꯔꯤ ꯀꯔꯤ ꯎꯅꯤꯡꯉꯤ ꯀꯗꯥꯏ ꯆꯠꯁꯤꯒꯦ ꯅꯍꯥꯛꯄꯨ ꯑꯋꯥꯕ ꯇꯥꯍꯜꯂꯣꯏ ꯅꯍꯥꯛꯅ ꯍꯥꯏꯔꯛꯄ ꯈꯨꯗꯤꯡꯃꯛ ꯑꯩꯅ ꯄꯥꯡꯊꯣꯛꯀꯅꯤ ꯍꯥꯏꯔꯛꯏ ꯑꯃꯨꯕꯤꯅ ꯐꯔꯦ ꯑꯩ ꯅꯪꯒꯤ ꯃꯤꯡ ꯍꯥꯟꯅ ꯊꯣꯜꯂꯒꯦ ꯃꯤꯡ ꯑꯁꯤ ꯊꯣꯜꯂꯕ ꯇꯨꯡ ꯏꯕꯥꯅꯤ ꯀꯗꯥꯏꯗꯅꯣꯝ ꯆꯠꯂꯨꯁꯤ ꯑꯉꯥꯟꯕ ꯃꯇꯝꯗꯗꯤ ꯑꯩ ꯄꯥꯝꯗꯦ ꯑꯃꯝꯕ ꯑꯍꯤꯡꯒꯤ ꯃꯇꯝ ꯑꯁꯤꯗ ꯑꯩꯅ ꯀꯔꯤꯒꯨꯝꯕ ꯈꯪꯅꯤꯡꯕ ꯈꯔ ꯂꯩ ꯍꯥꯏꯔꯛꯏ ꯋꯥꯔꯤ ꯈꯔ ꯁꯥꯔꯕ ꯇꯨꯡ ꯑꯃꯨꯕꯤꯅ ꯃꯥꯒꯤ ꯃꯤꯡ ꯑꯁꯦ ꯃꯩꯈꯦꯠ ꯃꯔꯨ ꯊꯣꯟꯒꯦ ꯍꯥꯏꯗꯨꯅ ꯍꯥꯏꯔꯛꯏ ꯃꯇꯝ ꯑꯁꯤꯗ ꯁꯥꯔꯣꯏ ꯑꯁꯤꯅ ꯅꯍꯥꯛꯅ ꯄꯥꯝꯂꯕꯗꯤ ꯀꯧ ꯃꯩꯈꯦꯠ ꯃꯔꯨ ꯀꯧꯕꯒꯤ ꯃꯔꯝꯁꯤꯕꯣ ꯑꯃꯨꯕꯤꯅ ꯄꯤꯛꯈ꯭ꯔꯕ ꯃꯩꯈꯦꯠ ꯃꯔꯨ ꯑꯃꯅ ꯃꯉꯣꯟꯗꯒꯤ ꯊꯣꯔꯛꯂꯤꯕ ꯃꯩꯔꯤꯛ ꯑꯁꯤꯅ ꯃꯌꯥꯝ ꯑꯁꯦ ꯄꯨꯟꯅ ꯇꯨꯝꯍꯟꯕ ꯉꯝꯃꯤ ꯃꯁꯤꯃꯛꯅ ꯃꯔꯝ ꯑꯣꯏꯔꯒ ꯅꯪꯒꯤ ꯃꯍꯩ ꯑꯁꯤꯗ ꯑꯩꯅ ꯄꯦꯟꯕꯗꯒꯤ ꯃꯩꯈꯦꯠ ꯃꯔꯨ ꯀꯧꯖꯕꯅꯤ ꯌꯥꯕ꯭ꯔꯥ ꯁꯥꯔꯣꯏ ꯑꯁꯤꯁꯨ ꯌꯥꯏ ꯍꯥꯏꯔꯝꯃꯤ ꯍꯧꯖꯤꯛꯇꯤ ꯃꯤꯡ ꯑꯁꯤ ꯊꯣꯟꯕ ꯂꯣꯏꯔꯕ ꯇꯨꯡ ꯑꯃꯨꯕꯤꯅ ꯅꯍꯥꯛꯀꯤ ꯃꯊꯛꯇ ꯑꯩꯅ ꯇꯣꯡꯂꯒ ꯉꯁꯤꯗꯤ ꯁꯥꯔꯣꯏ ꯌꯥꯝꯅ ꯇꯤꯟꯕ ꯁꯥꯔꯣꯏ ꯌꯥꯝꯅ ꯂꯥꯡꯕ ꯅꯨꯃꯤꯠ ꯑꯣꯏꯕꯅꯤꯅ ꯑꯇꯣꯞꯄ ꯁꯥꯔꯣꯏꯁꯤꯡ ꯑꯁꯤꯒꯤ ꯂꯥꯡꯐꯝ ꯇꯤꯟꯐꯝ ꯑꯁꯦ ꯑꯩ ꯌꯥꯝꯅ ꯌꯦꯡꯅꯤꯡꯉꯤ ꯅꯪꯅ ꯑꯃꯨꯛꯇꯪ ꯄꯨꯕꯤꯒꯦꯔꯥ ꯑꯗꯨꯕꯨ ꯍꯣꯔꯦꯟ ꯆꯠꯂꯒ ꯑꯃꯨꯛ ꯑꯋꯥꯕꯗꯤ ꯇꯥꯔꯣꯏꯗ꯭ꯔꯥ ꯁꯥꯔꯣꯏ ꯑꯁꯤꯅ ꯀꯔꯤꯃꯇ ꯇꯥꯔꯣꯏ ꯅꯍꯥꯛꯅ ꯄꯥꯝꯂꯕꯗꯤ ꯑꯩꯅ ꯄꯨꯕꯤꯒꯦ ꯂꯥꯛꯑꯣ ꯊꯣꯔꯛꯑꯣ ꯑꯃꯨꯕꯤ ꯃꯄꯥꯟ ꯑꯃ ꯊꯣꯔꯛꯏ ꯑꯗꯨꯒ ꯍꯧꯖꯤꯛꯇꯤ ꯏꯕꯣꯛ ꯍꯅꯨꯕꯤꯅ ꯊꯜꯂꯝꯕ ꯁꯥꯔꯣꯏ ꯑꯁꯤꯒꯤ ꯃꯊꯛꯇ ꯃꯍꯥꯛ ꯇꯣꯡꯈꯠꯂꯤ ꯉꯁꯤꯒꯤ ꯁꯥꯔꯣꯏ ꯌꯥꯝꯅ ꯇꯤꯟꯕ ꯁꯥꯔꯣꯏ ꯌꯥꯝꯅ ꯂꯥꯡꯕ ꯃꯐꯝꯁꯤꯡꯗ ꯆꯠꯅꯕ ꯊꯧꯔꯥꯡ ꯇꯧꯈ꯭ꯔꯦ ꯇꯧꯔꯤꯕ ꯃꯑꯣꯡ ꯃꯇꯧ ꯈꯨꯗꯤꯡꯃꯛꯁꯤꯡ ꯑꯁꯤ ꯑꯪꯒꯨꯔ ꯄꯥꯝꯕꯤ ꯃꯊꯛꯇ ꯇꯣꯡꯂꯤꯕ ꯍꯦꯂꯣꯏ ꯂꯥꯕꯅ ꯂꯣꯏꯅ ꯎꯏ ꯃꯍꯥꯛ ꯋꯥ ꯂꯥꯟ ꯀꯔꯤꯃꯇ ꯉꯥꯡꯗꯦ ꯑꯗꯨꯕꯨ ꯑꯃꯨꯕꯤ ꯑꯃꯗꯤ ꯑꯃꯨꯕꯤꯅ ꯅꯧꯅ ꯃꯤꯡ ꯊꯣꯜꯂꯤꯕ ꯃꯩꯈꯦꯠ ꯃꯔꯨꯒ ꯃꯈꯣꯏ ꯑꯅꯤꯁꯦ ꯆꯠꯅꯕ ꯇꯧꯔꯤꯕ ꯈꯨꯗꯤꯡꯃꯛꯇꯤ ꯎꯕꯗ ꯃꯍꯥꯛ ꯋꯥꯈꯜ ꯑꯃꯗꯤ ꯈꯜꯂꯤ ꯃꯥꯅ ꯈꯜꯂꯤꯕ ꯈꯨꯗꯤꯡꯃꯛꯁꯤꯡ ꯑꯁꯤꯗꯤ ꯃꯥꯅ ꯇꯣꯡꯂꯤꯕ ꯑꯪꯒꯨꯔ ꯄꯥꯝꯕꯤꯁꯤꯒꯤ ꯍꯦꯛ ꯅꯥꯀꯟꯃꯛꯇꯗ ꯃꯀꯣꯟ ꯁꯥꯔꯤꯕ ꯎꯆꯦꯛ ꯑꯁꯤꯅ ꯂꯣꯏꯅ ꯈꯪꯉꯤ ꯂꯣꯏꯅ ꯎꯏ ꯃꯍꯥꯛꯁꯨ ꯋꯥ ꯂꯥꯟ ꯀꯔꯤꯃꯇ ꯉꯥꯡꯗꯦ ꯑꯃꯨꯕꯤꯅ ꯍꯧꯖꯤꯛꯇꯤ ꯃꯩꯈꯦꯠ ꯃꯔꯨ ꯍꯥꯏꯗꯨꯅ ꯀꯧꯔꯛꯏ ꯃꯇꯝ ꯑꯁꯤꯗ ꯁꯥꯔꯣꯏ ꯑꯁꯤꯅ ꯆꯠꯅꯕ ꯇꯧꯔꯁꯤꯔꯥ ꯂꯥꯛꯑꯣ ꯑꯗꯨꯗꯤ ꯑꯩ ꯄꯥꯏꯕ ꯍꯧꯔꯒꯦ ꯑꯍꯤꯡ ꯃꯇꯝ ꯊꯦꯡꯂꯕ ꯀꯅꯥ ꯑꯃꯠꯇ ꯂꯩꯇ꯭ꯔꯕ ꯑꯍꯤꯡ ꯑꯁꯤꯗ ꯑꯃꯨꯕꯤꯅ ꯃꯥꯒꯤ ꯃꯊꯛꯇ ꯇꯣꯡꯂꯒ ꯀꯣꯏꯄꯥꯏ ꯄꯥꯏꯔꯤ ꯉꯁꯤꯒꯤ ꯁꯥꯔꯣꯏ ꯇꯤꯜꯂꯤꯕ ꯁꯥꯔꯣꯏ ꯂꯥꯡꯂꯤꯕ ꯃꯐꯝ ꯃꯐꯝ ꯈꯨꯗꯤꯡꯗ ꯃꯥꯕꯨꯁꯨ ꯎꯍꯟꯒꯦ ꯍꯥꯏꯗꯨꯅ ꯁꯥꯔꯣꯏ ꯑꯗꯨꯅ ꯀꯣꯏꯄꯥꯏ ꯄꯥꯏꯕꯤꯔꯤ ꯌꯦꯡꯍꯜꯂꯤ ꯀꯔꯤꯒꯨꯝꯕ ꯇꯥꯟꯖꯥꯗ ꯃꯤ ꯌꯥꯎꯔꯛꯄꯅꯤꯅ ꯃꯤꯍꯤꯡ ꯃꯅꯝ ꯅꯝꯕ ꯃꯤ ꯌꯥꯎꯔꯛꯄꯒꯤ ꯁꯥꯅꯤꯟ ꯐꯪꯕꯗ ꯁꯥꯔꯣꯏ ꯇꯥꯜꯂꯛꯏ ꯇꯥꯜꯂꯛꯂꯕꯁꯨ ꯏꯕꯣꯛ ꯍꯅꯨꯕꯤꯒꯤ ꯊꯥꯔꯛꯂꯤꯕ ꯁꯥꯔꯣꯏ ꯑꯁꯦ ꯑꯁꯨꯛꯀꯤ ꯃꯇꯤꯛ ꯃꯥꯏ ꯍꯩ ꯌꯥꯝꯅ ꯀꯜꯂꯤ ꯃꯥꯒꯤ ꯃꯍꯩꯒꯤ ꯄꯥꯡꯒꯜꯅ ꯇꯥꯜꯂꯛꯂꯤꯕꯁꯤꯡ ꯑꯁꯤ ꯑꯗꯨꯝ ꯃꯥꯏꯊꯤꯕ ꯄꯤꯔꯝꯃꯤ ꯃꯥꯒꯤ ꯅꯪꯒꯟꯗ ꯇꯣꯡꯂꯤꯕ ꯑꯃꯨꯕꯤꯁꯦ ꯁꯨꯀꯨꯝ ꯀꯨꯝꯍꯟꯕ ꯅꯠꯇꯦ ꯃꯥꯅ ꯈꯪꯅꯤꯡꯕ ꯎꯅꯤꯡꯕ ꯀꯌꯥ ꯑꯃꯁꯨ ꯑꯃꯨꯕꯤꯒꯤ ꯃꯤꯠꯇ ꯎꯍꯜꯂꯛꯏ ꯌꯥꯝꯅ ꯀꯥ ꯍꯦꯟꯅ ꯁꯨꯛꯂꯕ ꯌꯥꯝꯅ ꯁꯣꯡꯂꯕ ꯁꯥꯔꯣꯏ ꯌꯥꯝꯅ ꯂꯥꯡꯂꯤꯕ ꯃꯐꯝꯁꯤꯡ ꯈꯨꯗꯤꯡꯃꯛꯇ ꯑꯃꯨꯕꯤꯕꯨ ꯃꯥꯅ ꯎꯍꯜꯂꯒꯦ ꯍꯥꯏꯗꯨꯅ ꯄꯨꯁꯤꯜꯂꯤ ꯑꯃꯨꯕꯤ ꯃꯗꯨꯁꯤꯡ ꯑꯗꯨ ꯌꯦꯡꯉꯤ ꯌꯦꯡꯂꯨꯕꯗ ꯇꯥꯏꯕꯪ ꯃꯤꯒꯤ ꯃꯤꯅꯝ ꯅꯝꯕ ꯃꯈꯣꯏꯒꯤ ꯁꯥꯅꯤꯟ ꯁꯧꯝ ꯐꯪꯕꯗꯒꯤ ꯑꯇꯣꯞꯄ ꯁꯥꯔꯣꯏꯁꯤꯡ ꯑꯗꯨꯝ ꯂꯥꯛꯄꯁꯨ ꯌꯥꯎꯏ ꯌꯥꯝꯅ ꯇꯣꯏꯅ ꯏꯅꯔꯛꯏ ꯇꯥꯜꯂꯛꯏ ꯑꯗꯨꯕꯨ ꯃꯥꯒꯤ ꯊꯣꯜꯂꯤꯕ ꯃꯩꯈꯦꯠ ꯃꯔꯨꯒꯤ ꯃꯍꯩꯅ ꯈꯨꯗꯤꯡꯃꯛꯁꯤꯡ ꯑꯁꯤ ꯂꯣꯏꯅ ꯃꯥꯏꯊꯤꯕ ꯄꯤꯔꯛꯏ ꯑꯃꯨꯕꯤ ꯄꯨꯡꯄꯦꯟ ꯄꯦꯟꯈ꯭ꯔꯦ ꯃꯍꯥꯛꯄꯨꯁꯨ ꯃꯥꯒꯤ ꯃꯊꯛ ꯑꯁꯤꯗ ꯇꯣꯡꯍꯜꯂꯒ ꯀꯣꯏꯄꯥꯏ ꯄꯥꯏꯍꯟꯕ ꯈꯨꯗꯤꯡꯃꯛꯁꯤꯡ ꯑꯁꯤ ꯎꯅꯤꯡꯕꯁꯤꯡ ꯈꯨꯗꯤꯡꯃꯛꯁꯨ ꯂꯣꯏꯅ ꯎꯍꯟꯕ ꯀꯨꯝꯁꯨ ꯀꯨꯝꯍꯟꯗꯕ ꯂꯥꯛꯄ ꯁꯥꯔꯣꯏ ꯈꯨꯗꯤꯡꯃꯛꯁꯨ ꯂꯣꯏꯅ ꯃꯥꯏꯊꯤꯕ ꯄꯤꯕ ꯉꯝꯕ ꯑꯁꯤꯒꯨꯝꯕ ꯁꯥꯔꯣꯏ ꯑꯁꯤꯒꯤ ꯃꯇꯤꯛ ꯃꯌꯥꯏꯗ ꯑꯃꯨꯕꯤ ꯄꯨꯡꯉꯥꯎ ꯉꯥꯎꯔꯦ ꯄꯨꯡꯄꯦꯟ ꯄꯦꯜꯂꯦ ꯌꯦꯡꯕ ꯌꯥꯕ ꯌꯦꯡꯉꯨꯔꯦ ꯀꯣꯏꯕ ꯌꯥꯕ ꯀꯣꯏꯔꯨꯔꯦ ꯑꯁꯨꯝꯅ ꯉꯥꯏꯍꯥꯛꯇꯪꯒꯤ ꯃꯇꯨꯡꯗ ꯌꯦꯡꯕ ꯌꯥꯕ ꯌꯦꯡꯂꯕ ꯃꯇꯨꯡꯗꯗꯤ ꯑꯃꯨꯕꯤꯅ ꯍꯜꯂꯁꯤ ꯍꯥꯏꯔꯛꯏ ꯁꯥꯔꯣꯏ ꯑꯁꯤꯅ ꯑꯇꯣꯞꯄ ꯌꯦꯡꯅꯤꯡꯕ ꯂꯩꯔꯤꯕ꯭ꯔꯥ ꯈꯪꯅꯤꯡꯕ ꯂꯩꯔꯤꯕ꯭ꯔꯥ ꯅꯪꯒꯤ ꯑꯄꯥꯝꯕ ꯊꯨꯡꯍꯟꯒꯦ ꯍꯥꯏꯔꯛꯑꯣ ꯍꯥꯏ ꯑꯃꯨꯕꯤꯅ ꯉꯁꯤꯒꯤꯗꯤ ꯑꯩ ꯄꯦꯜꯂꯦ ꯄꯣꯊꯥꯔꯒꯦ ꯌꯨꯝ ꯃꯥꯏꯀꯩ ꯇꯝꯅ ꯄꯥꯡꯂꯁꯤ ꯍꯥꯏꯔꯛꯏ ꯑꯁꯨꯝꯅ ꯑꯃꯨꯛ ꯁꯥꯔꯣꯏ ꯑꯁꯤꯒꯤ ꯃꯊꯛꯇ ꯇꯣꯡꯂꯒ ꯃꯈꯣꯏ ꯑꯅꯤ ꯂꯥꯛꯏ ꯀꯣꯏꯕ ꯌꯥꯕ ꯀꯣꯏꯔꯨꯔꯕ ꯌꯦꯡꯕ ꯌꯥꯕ ꯌꯦꯡꯉꯨꯔꯕ ꯇꯨꯡ ꯑꯃꯨꯛ ꯂꯥꯛꯏ ꯁꯨꯃꯥꯡꯗ ꯑꯃꯨꯕꯤꯁꯦ ꯊꯥꯔꯔꯦ ꯑꯗꯨꯒ ꯑꯃꯨꯕꯤꯅ ꯆꯪꯉꯝꯗꯥꯏꯒꯤ ꯃꯇꯝꯗ ꯃꯩꯈꯦꯠ ꯃꯔꯨ ꯑꯩ ꯆꯪꯉꯒꯦ ꯅꯍꯥꯛꯁꯨ ꯄꯣꯊꯥꯔꯣ ꯁꯥꯔꯣꯏ ꯑꯁꯤꯅ ꯑꯩꯒꯤꯗꯤ ꯄꯣꯊꯥꯗꯕ ꯂꯩꯇꯦ ꯀꯔꯤꯒꯨꯝꯕ ꯃꯇꯝꯗ ꯇꯟꯖꯥ ꯑꯃꯗ ꯍꯦꯛꯇ ꯑꯩꯕꯨ ꯅꯤꯡꯁꯤꯡꯂꯕꯗꯤ ꯑꯩꯕꯨ ꯀꯧꯔꯛꯑꯣ ꯑꯩꯍꯥꯛ ꯅꯪꯒꯤ ꯃꯇꯦꯡ ꯄꯥꯡꯅꯕ ꯂꯥꯛꯀꯦ ꯑꯃꯨꯕꯤ ꯌꯥꯝꯅ ꯍꯔꯥꯎꯏ ꯐꯔꯦ ꯑꯩ ꯆꯪꯉꯒꯦ ꯅꯪꯁꯨ ꯄꯣꯊꯥꯍꯧꯔꯣꯀꯣ ꯍꯥꯏꯔꯝꯂꯒ ꯑꯃꯨꯕꯤ ꯑꯃꯨꯛ ꯍꯟꯅ ꯆꯪꯂꯛꯏ ꯑꯗꯨꯒ ꯍꯧꯖꯤꯛꯇꯤ ꯑꯃꯨꯕꯤ ꯐꯃꯨꯡꯗ ꯄꯣꯊꯥꯈ꯭ꯔꯦ ꯃꯈꯣꯏꯅ ꯆꯠꯂꯨꯔꯤꯕ ꯀꯣꯏꯔꯨꯔꯤꯕ ꯍꯦꯂꯣꯏ ꯂꯥꯕꯅ ꯑꯪꯒꯨꯔ ꯄꯥꯝꯕꯤ ꯃꯊꯛꯇꯒꯤ ꯑꯗꯨꯝ ꯌꯦꯡꯉꯤ ꯎꯏ ꯃꯥꯁꯨ ꯋꯥ ꯂꯥꯟ ꯀꯔꯤꯃꯠꯇ ꯉꯥꯡꯗꯦ
ꯑꯃꯨꯕꯤ ꯃꯥꯒꯤ ꯐꯃꯨꯡꯗ ꯇꯨꯝꯈ꯭ꯔꯦ꯫ ꯑꯁꯨꯝꯅ ꯑꯍꯤꯡꯒꯤ ꯃꯇꯝ ꯑꯁꯦ ꯑꯗꯨꯝ ꯇꯞꯅ ꯇꯞꯅ ꯍꯧꯈꯤ꯫ ꯅꯣꯡꯉꯥꯜꯂꯛꯀꯗꯕ ꯄꯨꯡꯖꯥ ꯑꯃꯅꯤꯇ ꯉꯥꯏꯔꯦ꯫ ꯃꯇꯝ ꯑꯁꯤꯗ ꯍꯦꯂꯣꯏ ꯂꯥꯕꯁꯨ ꯑꯃꯨꯕꯤꯕꯨ ꯑꯃꯨꯛꯇꯪ ꯀꯧꯒꯦ, ꯃꯉꯣꯟꯗ ꯋꯥ ꯑꯃꯇꯪ ꯍꯥꯏꯒꯦ ꯍꯥꯏꯕꯒꯤ ꯃꯑꯣꯡꯗ ꯍꯦꯂꯣꯏ ꯂꯥꯕꯁꯦ ꯇꯞꯅ ꯆꯠꯂꯛꯏ꯫ ꯑꯗꯨꯒ ꯊꯣꯡꯅꯥꯎ ꯃꯌꯥꯗ ꯂꯦꯞꯂꯒ ꯃꯥꯅ ꯑꯃꯨꯕꯤꯕꯨ ꯍꯟꯖꯤꯟ ꯍꯟꯖꯤꯟ ꯑꯅꯤꯔꯛ ꯑꯍꯨꯝꯂꯛ ꯀꯧꯏ꯫ ꯑꯃꯨꯕꯤ ꯇꯨꯝꯂꯤꯕꯁꯦ ꯃꯤꯠꯇꯤ ꯈꯔ ꯈꯔ ꯁꯤꯡꯂꯕꯅꯤ, ꯑꯗꯨꯕꯨ ꯀꯧꯔꯛꯂꯤꯕꯁꯤ ꯍꯦꯂꯣꯏ ꯂꯥꯕꯅꯤ ꯍꯥꯏꯕ ꯃꯥꯅ ꯈꯪꯏ꯫ ꯑꯗꯨꯕꯨ ꯇꯨꯝꯁꯤꯟꯅꯕ ꯁꯥꯗꯨꯅ ꯑꯃꯨꯕꯤ ꯈꯨꯝꯂꯛꯇ꯭ꯔꯦ꯫ ꯍꯦꯂꯣꯏ ꯂꯥꯕꯅꯗꯤ ꯃꯄꯥꯟꯗꯒꯤ ꯇꯣꯏꯅ ꯇꯣꯏꯅ ꯁꯨꯝ ꯀꯧꯔꯛꯑꯦ, ꯑꯃꯨꯕꯤ ꯑꯃꯨꯕꯤ, ꯃꯔꯛ ꯃꯔꯛꯇꯁꯨ ꯑꯣꯖꯥ ꯑꯣꯖꯥꯁꯨ ꯍꯥꯏ, ꯑꯣꯖꯥ ꯑꯣꯖꯥ, ꯑꯩꯅ ꯀꯧꯔꯤꯁꯤ ꯇꯥꯔꯗꯤ ꯑꯃꯨꯛꯇ ꯍꯧꯒꯠꯂꯣ, ꯑꯣꯖꯥ ꯋꯥ ꯑꯃꯇ ꯍꯥꯏꯒꯦ ꯍꯥꯏꯗꯨꯅ ꯍꯦꯂꯣꯏ ꯂꯥꯕꯁꯤꯅ ꯇꯣꯏꯅ ꯇꯣꯏꯅ ꯀꯧꯏ꯫ ꯑꯗꯨꯕꯨ ꯑꯃꯨꯕꯤ ꯇꯥꯔꯤꯕꯅꯤ, ꯇꯨꯝꯗꯕ ꯃꯤ ꯍꯧꯗꯣꯛꯄ ꯂꯨꯏ ꯍꯥꯏꯕꯗꯨꯅꯤ꯫ ꯇꯨꯝꯂꯝꯕ ꯇꯥꯔꯕꯗꯤ ꯃꯥ ꯈꯨꯝꯂꯛꯄ ꯌꯥꯏ, ꯑꯗꯨꯕꯨ ꯇꯨꯝꯁꯨ ꯇꯨꯝꯗꯕ ꯃꯥꯅ ꯇꯨꯝꯁꯤꯟꯅꯕ ꯁꯥꯕꯗ ꯍꯦꯂꯣꯏ ꯂꯥꯕꯅ ꯐꯅ ꯀꯟꯅ ꯀꯧꯔꯕꯁꯨ ꯑꯃꯨꯕꯤꯁꯦ ꯈꯨꯝꯃꯛꯇ꯭ꯔꯦ꯫ ꯇꯥꯃꯜꯂꯛꯇ꯭ꯔꯕꯗ ꯍꯦꯂꯣꯏ ꯂꯥꯕꯁꯨ ꯋꯥꯗꯨꯅ ꯄꯣꯊꯥꯔꯤꯕ ꯃꯥꯜꯂꯦ ꯍꯥꯏꯗꯨꯅ ꯑꯃꯨꯛꯁꯨ ꯃꯥꯒꯤ ꯑꯪꯒꯨꯔ ꯄꯥꯝꯕꯤ ꯃꯊꯛꯇ ꯇꯣꯡꯂꯒ ꯍꯦꯂꯣꯏ ꯂꯥꯕꯕꯨ ꯊꯥꯈ꯭ꯔꯦ꯫ ꯉꯥꯏꯍꯥꯛꯇꯪꯒꯤ ꯃꯇꯨꯡꯗꯅ ꯑꯃꯨꯛ ꯃꯩꯈꯦꯠ ꯃꯔꯨ ꯁꯥꯔꯣꯏꯁꯦ ꯑꯃꯨꯕꯤꯒꯤ ꯊꯣꯡꯅꯥꯎ ꯃꯌꯥꯗꯧꯅ ꯄꯥꯏꯁꯤꯜꯂꯛꯏ꯫ ꯑꯗꯨꯒ ꯃꯍꯥꯛꯅ ꯑꯃꯨꯕꯤꯕꯨ ꯑꯅꯤꯔꯛ ꯑꯍꯨꯝꯂꯛ ꯀꯧꯔꯛꯏ꯫ ꯑꯃꯨꯕꯤ ꯌꯥꯝꯅ ꯊꯨꯅ ꯃꯤꯠ ꯁꯤꯡꯉꯤ, ꯃꯤꯀꯞ ꯊꯣꯔꯛꯏ꯫ ꯊꯣꯡꯅꯥꯎ ꯃꯌꯥꯗ ꯑꯃ ꯆꯦꯟꯁꯤꯜꯂꯛꯏ, ꯑꯗꯨꯒ ꯍꯥ ꯀꯩꯗꯧꯔꯦ, ꯀꯔꯤ ꯂꯩꯔꯒꯦ ꯑꯁꯨꯝꯅ ꯈꯨꯝꯃꯛꯏ꯫ ꯃꯇꯝ ꯑꯁꯤꯗ ꯁꯥꯔꯣꯏ ꯑꯁꯤꯅ ꯍꯥꯏꯔꯛꯏ, ꯅꯣꯡꯉꯥꯟꯒꯗꯕ ꯈꯖꯤꯛꯇ ꯉꯥꯏꯔꯦ꯫ ꯑꯩꯅ ꯁꯨꯝ ꯀꯣꯏꯄꯥꯏ ꯄꯥꯏꯔꯨꯕ ꯌꯦꯡꯂꯨꯕ ꯃꯇꯝꯗ ꯃꯈꯣꯏ ꯁꯥꯔꯣꯏ ꯈꯔ ꯇꯤꯜꯂꯒ ꯋꯥ ꯈꯔ ꯈꯟꯅꯍꯧꯏ꯫ ꯑꯩꯅ ꯅꯪꯕꯨꯁꯨ ꯇꯥꯍꯟꯅꯤꯡꯕꯗꯒꯤ ꯑꯩꯅ ꯅꯪꯕꯨ ꯀꯧꯔꯛꯄꯅꯤ꯫ ꯅꯪꯕꯨ ꯌꯥꯝꯅ ꯋꯥꯔꯕꯣ, ꯂꯥꯛꯀꯦꯔꯥ? ꯃꯈꯣꯏꯅ ꯁꯥꯟꯅꯔꯤꯕ ꯋꯥꯔꯤꯁꯤꯡ ꯑꯩꯅꯕꯨꯗꯤ ꯐꯅꯌꯥꯝꯅ ꯇꯥꯔꯛꯂꯕꯅꯤ, ꯅꯪꯁꯨ ꯌꯦꯡꯅꯤꯡꯕ꯭ꯔꯥ? ꯑꯃꯨꯕꯤꯅ ꯍꯣꯏ ꯑꯩ ꯌꯦꯡꯒꯦ, ꯑꯩ ꯊꯣꯔꯛꯀꯦ꯫ ꯑꯁꯨꯝꯅ ꯍꯥꯏꯔꯒ ꯑꯃꯨꯕꯤ ꯊꯣꯔꯛꯏ꯫ ꯅꯣꯡꯉꯥꯟꯒꯗꯕ ꯈꯖꯤꯛꯇ ꯉꯥꯏꯔꯕꯅꯤ꯫ ꯍꯧꯖꯤꯛꯇꯤ ꯃꯩꯈꯦꯠ ꯃꯔꯨ ꯁꯥꯔꯣꯏꯒꯤ ꯃꯊꯛꯇ ꯇꯣꯡꯂꯒ ꯑꯃꯨꯕꯤ ꯑꯃꯨꯛ ꯍꯟꯅ ꯄꯥꯏꯈ꯭ꯔꯦ꯫ ꯉꯁꯥꯏ ꯃꯈꯩ ꯍꯦꯂꯣꯏ ꯂꯥꯕꯅ ꯃꯥꯕꯨ ꯇꯣꯏꯅ ꯇꯣꯏꯅ ꯀꯧꯕꯗꯗꯤ ꯑꯃꯨꯕꯤꯁꯦ ꯇꯥꯗꯕꯅꯤ, ꯑꯗꯨꯕꯨ ꯃꯩꯈꯦꯠ ꯃꯔꯨꯅ ꯃꯥꯕꯨ ꯑꯃꯨꯔꯛ ꯑꯅꯤꯔꯛꯇ ꯀꯧꯕ ꯃꯇꯝ ꯑꯁꯤꯗ ꯑꯃꯨꯕꯤ ꯃꯤꯀꯞ ꯊꯣꯔꯛꯏ꯫ ꯑꯗꯨꯒ ꯃꯈꯣꯏ ꯇꯨꯔꯦꯜ ꯃꯄꯥꯟꯗ ꯇꯤꯜꯂꯤꯕ ꯁꯥꯔꯣꯏꯁꯤꯡ ꯃꯈꯣꯏꯅ ꯍꯥꯏꯅꯔꯤꯕ ꯋꯥꯔꯤꯁꯤꯡ ꯑꯁꯤ ꯃꯥꯁꯨ ꯇꯥꯅꯕꯒꯤꯗꯃꯛꯇ ꯃꯩꯈꯦꯠ ꯃꯔꯨꯒꯤ ꯃꯊꯛꯇ ꯇꯣꯡꯂꯒ ꯆꯠꯈ꯭ꯔꯦ꯫ ꯃꯁꯤ ꯃꯔꯨꯝ ꯑꯃꯗ ꯁꯥꯔꯣꯏ ꯑꯁꯤꯅ ꯃꯥꯕꯨ ꯄꯨꯔꯦ, ꯑꯗꯨꯒ ꯂꯣꯟꯅ ꯂꯨꯝꯍꯜꯂꯒ ꯇꯨꯔꯦꯜ ꯈꯣꯡꯕꯥꯟꯗ ꯇꯤꯜꯂꯤꯕ ꯁꯥꯔꯣꯏꯁꯤꯡꯅ ꯁꯥꯟꯅꯔꯤꯕ ꯋꯥꯔꯤ, ꯃꯈꯣꯏꯅ ꯉꯥꯡꯅꯔꯤꯕꯁꯤꯡ ꯑꯁꯤ ꯑꯃꯨꯕꯤꯗ ꯂꯣꯏꯅ ꯎꯍꯜꯂꯤ, ꯂꯣꯏꯅ ꯈꯪꯍꯜꯂꯤ꯫ ꯁꯥꯔꯤꯕ ꯈꯟꯅꯔꯤꯕ ꯋꯥꯔꯤꯁꯤꯡ ꯑꯁꯤꯗꯤ ꯑꯇꯩ ꯑꯃꯠꯇ ꯅꯠꯇꯦ, ꯃꯈꯣꯏ ꯁꯥꯔꯣꯏꯁꯤꯡꯒꯤ ꯃꯔꯛꯇ ꯁꯥꯔꯣꯏ ꯀꯌꯥ ꯑꯃ ꯑꯋꯥꯕ ꯇꯥꯍꯜꯂꯝꯕ, ꯃꯥꯏꯊꯤꯕ ꯄꯤꯔꯝꯕ ꯉꯝꯕ ꯁꯥꯔꯣꯏꯁꯤꯡ ꯑꯗꯨ ꯀꯗꯥꯏꯗꯒꯤꯅꯣ, ꯃꯈꯣꯏꯁꯤ ꯀꯗꯥꯏꯗꯒꯤ ꯂꯥꯛꯄꯅꯣ, ꯃꯈꯣꯏꯕꯨ ꯀꯨꯞꯅ ꯊꯤꯒꯗꯕꯅꯤ꯫ ꯑꯗꯨꯒ ꯃꯈꯣꯏꯒꯤ ꯃꯊꯛꯇꯁꯨ ꯑꯩꯈꯣꯏꯅ ꯂꯥꯟꯗꯥꯒꯗꯕꯅꯤ ꯍꯥꯏꯕꯒꯤ ꯋꯥꯔꯤ ꯀꯌꯥ ꯑꯃ ꯈꯟꯅꯕꯁꯦ ꯇꯥꯍꯟꯕꯅꯤ꯫ ꯋꯥꯔꯤꯁꯤꯡ ꯑꯁꯤ ꯇꯥꯔꯕꯗ ꯑꯃꯨꯕꯤꯅ ꯑꯗꯨꯗꯤ ꯀꯃꯥꯏꯅ ꯇꯧꯕ? ꯃꯈꯣꯏꯅ ꯅꯪꯕꯨ ꯊꯤꯔꯛꯂꯕ, ꯅꯪꯒꯤ ꯃꯥꯌꯣꯛꯇ ꯃꯈꯣꯏꯅ ꯂꯥꯟꯗꯥꯔꯛꯄ ꯇꯥꯔꯕꯗꯤ ꯀꯔꯝ ꯇꯧꯅꯤ? ꯃꯇꯝ ꯑꯁꯤꯗ ꯃꯩꯈꯦꯠ ꯃꯔꯨ ꯁꯥꯔꯣꯏꯅ ꯈꯨꯝꯃꯤ, ꯀꯤꯒꯅꯨ, ꯑꯩꯅ ꯀꯤꯔꯒꯕꯨ ꯅꯪꯉꯣꯟꯗ ꯃꯁꯤ ꯌꯦꯡꯉꯨ ꯍꯥꯏꯔꯛꯀꯗ꯭ꯔꯥ? ꯑꯩꯈꯣꯏꯗꯤ ꯃꯗꯨꯒꯨꯝꯕ ꯑꯀꯤꯕꯒꯤ ꯊꯧꯅꯥ ꯆꯦꯟꯗꯦ꯫ ꯑꯩꯒꯤ ꯑꯣꯖꯥ ꯂꯩꯔꯦ, ꯑꯩꯅ ꯀꯔꯤꯒꯨꯝꯕ ꯋꯥꯔꯛꯂꯕꯁꯨ ꯑꯩꯒꯤ ꯑꯣꯖꯥꯅ ꯑꯩꯒꯤ ꯃꯇꯦꯡ ꯄꯥꯡꯒꯅꯤ, ꯅꯪꯉꯣꯟꯗꯗꯤ ꯑꯋꯥꯕ ꯀꯔꯤꯃꯠꯇ ꯇꯥꯍꯜꯂꯣꯏ꯫ ꯑꯁꯨꯝꯅ ꯃꯈꯣꯏꯅ ꯃꯆꯤ ꯃꯔꯨꯝ ꯑꯃꯗ ꯂꯣꯟꯅ ꯂꯨꯝꯂꯒ ꯉꯥꯡꯅꯔꯤꯕꯁꯦ ꯑꯁꯣꯝꯗ ꯑꯃꯨꯕꯤ ꯌꯥꯎꯕꯅꯤꯅ ꯃꯥꯒꯤ ꯃꯤꯅꯝ ꯁꯥꯅꯤꯟ ꯑꯁꯤ ꯐꯪꯂꯛꯄꯗꯒꯤ ꯃꯈꯣꯏ ꯁꯥꯔꯣꯏ ꯑꯃꯅꯤ ꯇꯥꯏꯕꯪ ꯃꯤ ꯂꯩꯕ ꯃꯥꯜꯂꯦ, ꯇꯥꯏꯕꯪ ꯃꯤ ꯂꯩꯕ ꯃꯥꯜꯂꯦ ꯍꯥꯏꯗꯨꯅ ꯋꯥ ꯉꯥꯡꯅꯕ ꯍꯧꯔꯛꯏ꯫ ꯃꯈꯣꯏꯅ ꯃꯁꯤꯗꯒꯤ ꯇꯥꯏꯕꯪ ꯃꯤ ꯂꯩꯔꯦ ꯍꯥꯏꯗꯨꯅ ꯀꯣꯏꯊꯤ ꯊꯤꯅꯕ ꯊꯣꯔꯛꯏ꯫ ꯑꯗꯨꯕꯨ ꯃꯩꯈꯦꯠ ꯃꯔꯨꯒꯤ ꯃꯍꯩꯒꯤ ꯄꯥꯡꯒꯜꯅ ꯌꯥꯝꯅ ꯊꯨꯅ ꯑꯃꯨꯕꯤꯁꯦ ꯑꯃꯨꯛ ꯍꯟꯅ ꯃꯥꯅ ꯄꯨꯔꯒ ꯄꯥꯏꯔꯒ ꯆꯠꯈꯤ꯫ ꯄꯥꯏꯈꯤꯕ ꯃꯇꯝ ꯑꯁꯤꯗ ꯃꯈꯣꯏ ꯎꯍꯧꯕ ꯈꯪꯍꯧꯕ ꯁꯥꯔꯣꯏ ꯑꯃꯅꯤ ꯌꯥꯎꯏ꯫ ꯃꯈꯣꯏꯅ ꯇꯥꯜꯂꯛꯏ, ꯑꯗꯨꯕꯨ ꯇꯥꯜꯂꯛꯄ ꯁꯥꯔꯣꯏ ꯈꯨꯗꯤꯡꯃꯛꯁꯤꯡ ꯑꯁꯤ ꯑꯋꯥꯕꯒꯤ ꯃꯁꯛꯅꯤ, ꯃꯥꯏꯊꯤꯕ ꯂꯣꯏꯅ ꯄꯤꯔꯝꯃꯤ, ꯑꯗꯨꯒ ꯌꯥꯝꯅ ꯌꯥꯡꯅ ꯑꯃꯨꯕꯤꯒꯤ ꯃꯌꯨꯝꯗꯅ ꯄꯥꯏꯁꯤꯜꯂꯛꯏ꯫ ꯑꯃꯨꯕꯤꯕꯨ ꯏꯃꯨꯡ ꯆꯪꯈꯣ, ꯅꯪ ꯇꯨꯝꯃꯨ, ꯑꯩ ꯃꯁꯤ ꯌꯦꯡꯕꯗ ꯂꯨꯝꯒꯦ ꯍꯥꯏꯗꯨꯅ ꯁꯥꯔꯣꯏ ꯑꯁꯤꯅ ꯍꯥꯏꯔꯛꯏ꯫ ꯑꯃꯨꯕꯤ ꯏꯃꯨꯡ ꯆꯪꯈ꯭ꯔꯦ, ꯑꯗꯨꯒ ꯃꯩꯈꯦꯠ ꯃꯔꯨ ꯁꯥꯔꯣꯏ ꯑꯁꯤꯅ ꯃꯁꯤ ꯌꯦꯡꯕꯗ ꯂꯨꯝꯂꯒ ꯂꯩꯈꯤ꯫ ꯍꯧꯖꯤꯛꯇꯤ ꯅꯣꯡꯁꯨ ꯉꯥꯜꯂꯛꯂꯦ꯫ ꯑꯍꯤꯡꯒꯤ ꯃꯇꯝꯗ ꯇꯧꯈꯤꯕ ꯊꯧꯗꯣꯛꯁꯤꯡ ꯅꯣꯡꯉꯥꯜꯂꯛꯄ ꯃꯇꯝꯗꯁꯨ ꯑꯃꯨꯕꯤꯅ ꯌꯥꯍꯧꯔꯛꯄ ꯃꯇꯝꯗ ꯍꯦꯂꯣꯏ ꯂꯥꯕꯁꯤ ꯍꯥꯟꯅꯗꯤ ꯅꯤꯡꯁꯤꯡꯕꯅꯤ, ꯍꯥꯟꯅꯗꯤ ꯀꯧꯕꯅꯤ, ꯑꯗꯨꯕꯨ ꯉꯁꯤꯗꯤ ꯅꯣꯡ ꯍꯦꯛ ꯉꯥꯜꯂꯛꯄꯒ ꯃꯥꯅꯁꯨ ꯌꯦꯅꯈꯥꯔꯣꯝꯗ ꯂꯣꯟꯅ ꯊꯣꯔꯛꯏ꯫ ꯃꯃꯥ ꯂꯩꯇꯕ, ꯑꯇꯩ ꯀꯅꯥ ꯂꯩꯇꯕ ꯇꯟꯖꯥ ꯌꯦꯡꯂꯒ ꯃꯥꯅ ꯂꯣꯟꯅ ꯀꯧꯏ, ꯃꯩꯈꯦꯠ ꯃꯔꯨ, ꯃꯩꯈꯦꯠ ꯃꯔꯨ ꯍꯥꯏꯅ꯫ ꯃꯇꯝ ꯑꯁꯤꯗ ꯃꯩꯈꯦꯠ ꯃꯔꯨ ꯂꯥꯛꯏ, ꯑꯗꯨꯒ ꯃꯈꯣꯏ ꯑꯅꯤ ꯋꯥꯔꯤ ꯁꯥꯅꯈꯤꯕ, ꯇꯧꯈꯤꯕ ꯊꯧꯗꯣꯛ ꯈꯨꯗꯤꯡꯃꯛꯁꯤꯡ ꯑꯁꯤ ꯍꯦꯂꯣꯏ ꯂꯥꯕꯅ ꯂꯣꯏꯅ ꯎꯏ, ꯂꯣꯏꯅ ꯈꯪꯏ꯫ ꯍꯦꯂꯣꯏ ꯂꯥꯕ ꯋꯥꯗꯤ ꯀꯔꯤꯃꯠꯇ ꯉꯥꯡꯊꯣꯛꯇꯦ, ꯀꯔꯤꯃꯠꯇ ꯍꯥꯏꯗꯦ, ꯑꯗꯨꯕꯨ ꯃꯥꯒꯤ ꯊꯃꯣꯏꯗꯗꯤ ꯋꯥꯈꯜ ꯑꯃꯗꯤ ꯈꯜꯂꯤ꯫ ꯇꯥꯏꯕꯪ ꯃꯤ ꯍꯥꯏꯕ ꯇꯥꯏꯕꯪ ꯃꯤꯁꯦ ꯇꯁꯦꯡꯅꯃꯛ ꯄꯨꯛꯆꯦꯟꯗ ꯄꯤꯛꯏꯀꯣ,
ꯃꯁꯥ ꯃꯁꯥꯒꯤ ꯑꯣꯏꯖꯕ ꯊꯤꯕ ꯃꯁꯥꯒꯤ ꯀꯥꯟꯅꯕꯗ ꯊꯤꯕꯅꯤꯀꯣ ꯇꯥꯏꯕꯪ ꯃꯤ ꯍꯥꯏꯕꯁꯦ ꯍꯥꯟꯅ ꯄꯨꯜꯂꯝꯕꯁꯨ ꯍꯦꯛꯇ ꯀꯥꯎꯊꯣꯛꯄ ꯉꯝꯃꯤ ꯑꯅꯧꯕ ꯑꯃ ꯂꯥꯛꯄꯗ ꯑꯅꯧꯕꯗꯨꯅ ꯃꯇꯤꯛ ꯃꯌꯥꯏ ꯍꯦꯟꯕ ꯇꯥꯔꯕꯗꯤ ꯍꯥꯟꯅꯒꯤ ꯂꯣꯏꯅꯔꯝꯕꯁꯤꯡ ꯑꯁꯤ ꯂꯣꯏꯅ ꯀꯥꯎꯊꯣꯛꯄ ꯉꯝꯃꯤꯀꯣ ꯃꯁꯦ ꯇꯥꯏꯕꯪ ꯃꯤꯒꯤ ꯃꯆꯠ ꯑꯣꯏꯔ ꯃꯥꯜꯂꯦ ꯑꯩꯅ ꯃꯍꯩ ꯍꯩꯔꯨꯗꯕ ꯑꯩꯅ ꯃꯍꯩ ꯋꯥꯠꯂꯨꯕꯗꯒꯤ ꯑꯁꯨꯝꯅ ꯇꯧꯕꯅꯤꯀꯣ ꯍꯥꯏꯗꯨꯅ ꯍꯦꯂꯣꯏ ꯂꯥꯕꯅ ꯃꯥꯒꯤ ꯃꯆꯤꯟꯗꯒꯤ ꯅꯨꯡꯉꯥꯏꯇꯅ ꯇꯞꯅ ꯁꯣꯟꯈꯤ ꯍꯌꯦꯡ ꯋꯥꯔꯤ ꯑꯁꯤꯒꯤ ꯃꯈꯥ ꯑꯃꯨꯛ ꯉꯟꯅ ꯄꯨꯖꯔꯛꯀꯦ ꯍꯌꯦꯡ ꯀꯔꯤꯕꯨ ꯊꯣꯛꯂꯛꯀꯗꯧꯔꯤ ꯋꯥꯈꯜ ꯅꯨꯡꯉꯥꯏꯇꯕ ꯍꯦꯟꯕꯗꯒꯤ ꯍꯦꯂꯣꯏ ꯂꯥꯕꯁꯤ ꯍꯦꯟꯅ ꯉꯥꯎꯁꯤꯟꯅꯔꯛꯀꯗꯧꯔꯤꯕ꯭ꯔꯥ ꯅꯠꯇ꯭ꯔꯒ ꯀꯔꯤ ꯇꯧꯔꯛꯀꯗꯧꯔꯤ ꯃꯌꯥꯝꯒꯤ ꯋꯥꯈꯜꯗ ꯐꯥꯎꯕꯤꯔꯛꯄꯁꯤꯡꯁꯨ ꯑꯗꯨꯝ ꯀꯃꯦꯟꯗ ꯍꯥꯏꯕꯤꯔꯝꯃꯨ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ ꯍꯌꯦꯡ ꯑꯃꯨꯛ ꯉꯟꯅ ꯎꯅꯔꯁꯤ